ꯗꯗꯥ, ꯁꯨꯃꯥꯏꯅ ꯀ꯭ꯂꯥꯁ ꯂꯩꯊꯣꯛꯑꯒ ꯀꯣꯏꯕ ꯆꯠꯄꯁꯦ ꯑꯩꯈꯣꯏ ꯏꯃꯨꯡꯅ ꯈꯪꯉꯛꯑꯗꯤ ꯑꯩꯁꯦ ꯌꯥꯝ ꯁꯥꯎꯔꯅꯤ ꯃꯣꯏꯅ꯫ ꯃꯇꯨꯡ ꯃꯅꯥꯎꯗꯤ ꯁꯨꯃꯥꯏꯅ ꯆꯠꯂꯔꯣꯏꯁꯦ ꯀꯣ꯫ ꯍꯦ ꯑꯄꯪꯕꯤ, ꯀꯩꯗꯧꯕꯩ ꯁꯥꯎꯗꯣꯏꯅꯣ? ꯈꯪꯗꯅꯕ ꯍꯣꯠꯅꯔꯒ ꯂꯣꯏꯔꯦꯗꯅ꯫ ꯃꯣꯏꯁꯨꯅꯦ ꯍꯥꯏꯖꯕꯩ ꯋꯥꯅꯦ꯫ ꯊꯥꯏꯅ ꯃꯣꯏꯁꯨ ꯑꯩꯈꯣꯏꯒꯤ ꯃꯇꯝꯁꯦ ꯁꯨꯃꯥꯏꯅ ꯇꯧꯔꯤꯉꯩꯗ ꯀꯣꯏꯗꯅ ꯂꯥꯡꯗꯅ ꯅꯨꯡꯉꯥꯏꯊꯣꯛꯏ ꯉꯥꯛꯇꯅꯦ꯫ ꯑꯗꯨ ꯀꯥꯟꯕ ꯌꯥꯄꯣꯟꯇꯦ, ꯀꯩꯗꯧꯔꯒꯦ? ꯏꯟꯈꯠꯂꯛꯄ ꯍꯥꯏꯕꯁꯤꯗꯤ ꯈꯔꯁꯨ ꯅꯨꯡꯉꯥꯏꯊꯣꯛꯀꯗꯕꯅꯤ꯫ ꯑꯁ, ꯈꯪꯗꯅꯕ ꯍꯣꯠꯅꯔꯁꯨ ꯅꯣꯡꯃ ꯅꯠꯇ꯭ꯔꯒ ꯅꯣꯡꯃꯗꯤ ꯈꯪꯉꯗꯤ ꯀꯃꯥꯏꯅ ꯇꯧꯅꯤ? ꯑꯗꯣ ꯗꯗꯥ, ꯑꯩꯗꯤ ꯑꯉꯥꯡꯁꯨ ꯌꯥꯝꯅ ꯑꯣꯏꯔꯤ, ꯆꯍꯤ 16ꯁꯨ ꯁꯨꯗ꯭ꯔꯤ꯫ ꯗꯗꯥꯒ ꯑꯩꯒꯗꯤ ꯆꯍꯤꯁꯨ ꯃꯌꯥꯝ ꯈꯦꯠꯅꯩ꯫ ꯗꯗꯥꯗꯤ ꯆꯍꯤ 30 ꯁꯨꯗꯣꯔꯝꯃꯅꯤ꯫ ꯑꯗꯣ ꯗꯗꯥ, ꯑꯩꯗꯤ ꯂꯥꯏꯔꯤꯛ ꯂꯥꯏꯁꯨ ꯇꯧꯔꯒ ꯂꯩꯒꯗꯕ ꯃꯇꯝꯅꯦ꯫ ꯑꯩꯅ ꯁꯨꯃꯥꯏꯅ ꯇꯧꯔꯤꯁꯦ ꯌꯥꯝꯅ ꯐꯠꯇꯦ꯫ ꯑꯗꯣ ꯗꯗꯥꯒ ꯑꯩꯒ ꯈꯪꯅꯔꯁꯨ ꯁꯨꯃꯥꯏꯅ ꯀ꯭ꯂꯥꯁ ꯂꯩꯊꯣꯛꯑꯒ ꯆꯠꯄꯁꯦ ꯁꯤꯃꯗꯤ ꯇꯣꯛꯑꯁꯦ꯫ ꯑꯩꯁꯨ ꯇꯜꯂꯦꯕ ꯁꯨꯃꯥꯏꯅ ꯆꯠꯄꯁꯦ, ꯃꯤꯅ ꯎꯈ꯭ꯔꯒ ꯐꯖꯗꯦꯕ꯫ ꯁꯦꯂꯤ, ꯀꯔꯤꯝ ꯈꯜꯂꯨꯅꯨꯁꯦ, ꯀꯩꯁꯨꯝ ꯇꯧꯔꯣꯏꯕ꯫ ꯅꯪ ꯗꯗꯥ ꯂꯩꯁꯤꯗꯤ, ꯗꯗꯥ ꯐꯅꯕ ꯂꯣꯏ ꯁꯤꯟꯒꯦꯕ꯫ ꯏꯃꯥ ꯕꯕꯥꯅ ꯄꯪꯆꯩ ꯆꯩ ꯌꯥꯄꯣꯟꯇꯦꯗ, ꯃꯤ ꯃꯤꯒꯤ ꯃꯇꯝ ꯍꯥꯏꯗꯨꯅꯤ꯫ ꯑꯗꯣ ꯀꯗꯥꯏꯗ ꯑꯃꯨꯛ ꯆꯠꯂꯨꯈꯤꯁꯦ ꯍꯥꯏꯅꯣ? ꯉꯁꯤꯗꯤ ꯅꯪꯅ ꯆꯠꯅꯤꯡꯉꯦ ꯍꯥꯏꯕ ꯃꯐꯝ ꯈꯨꯗꯤꯡ ꯗꯗꯥꯅ ꯂꯣꯏ ꯄꯨꯗꯣꯏꯅꯤ꯫ ꯁꯦ, ꯀꯥꯏ ꯆꯠꯅꯤꯡꯒꯦꯕ? ꯍꯥꯏꯌꯨꯅꯦ, ꯍꯥꯏꯌꯨꯅꯦ꯫ ꯗꯗꯥ, ꯑꯩ ꯀꯩꯝꯇ ꯆꯠꯅꯤꯡꯗ꯭ꯔꯦ꯫ ꯌꯨꯝꯗ ꯑꯣꯏꯅ ꯊꯤꯟꯕꯤꯔꯣ꯫ ꯑꯩ ꯁꯨꯃꯥꯏꯅ ꯐꯝꯕꯁꯦ ꯑꯩ ꯍꯩꯅꯗꯦꯕ꯫ ꯃꯤꯅꯁꯨ ꯎꯈ꯭ꯔꯒ ꯚꯥꯞ ꯂꯥꯟꯅ ꯈꯟꯈꯤꯅꯤ꯫ ꯗꯗꯥ, ꯌꯨꯝꯗ ꯑꯣꯏꯅ ꯊꯤꯜꯂꯣ꯫ ꯑꯗꯨꯒ ꯑꯃꯅ, ꯗꯗꯥꯅ ꯁꯨꯃꯥꯏꯅ ꯀꯣꯏꯕ ꯄꯨꯊꯣꯛꯄꯁꯦ ꯑꯩ ꯄꯥꯝꯗꯦ꯫ ꯑꯩꯗꯤ ꯂꯥꯏꯔꯤꯛ ꯂꯥꯏꯁꯨꯒꯤ ꯃꯔꯝꯗ ꯑꯣꯏꯅ ꯒꯥꯏꯗ ꯇꯧꯕꯤꯕꯗꯣ ꯑꯗꯨꯅ ꯍꯦꯟꯅ ꯄꯥꯝꯃꯦ꯫ ꯃꯇꯝ ꯃꯥꯡꯍꯜꯂꯒ ꯀꯔꯤ ꯀꯥꯟꯅꯗꯣꯏꯅꯣ ꯗꯗꯥ? ꯑꯩꯗꯤ ꯆꯍꯤꯁꯨ ꯌꯥꯝ ꯅꯧꯔꯤ꯫ ꯂꯥꯏꯔꯤꯛꯁꯦ ꯐꯖꯅ ꯍꯣꯠꯅꯅꯤꯡꯉꯦ ꯗꯗꯥ꯫ ꯑꯩ ꯃꯇꯝ ꯃꯥꯡꯍꯟꯅꯤꯡꯗꯤꯌꯦ꯫ ꯑꯗꯨꯒ ꯁꯨꯃꯥꯏꯅ ꯀ꯭ꯂꯥꯁ ꯂꯩꯊꯣꯛꯑꯒ ꯀꯣꯏꯕ ꯆꯠꯄꯁꯦ ꯁꯤꯁꯨ ꯑꯩ ꯄꯥꯝꯗꯦ꯫ ꯑꯁ, ꯅꯪꯒꯤ ꯋꯥꯇꯥꯁꯤꯗꯤ ꯑꯩꯅ ꯌꯥꯝꯅ ꯃꯥꯡꯍꯟꯗꯣꯔꯕꯒꯤ ꯇꯥꯏꯞꯇ꯫ ꯑꯩꯅ ꯀꯩꯗꯧꯕꯩ ꯅꯪ ꯃꯥꯡꯍꯟꯗꯣꯏꯅꯣ? ꯅꯪꯁꯦ ꯐꯖꯅ ꯁꯦꯝꯒꯦꯅ ꯍꯣꯠꯅꯔꯤꯅꯦ ꯑꯩꯁꯨ ꯀꯣ꯫ ꯗꯗꯥꯅꯅꯦ, ꯅꯪꯒꯤ ꯐꯅꯕ ꯉꯥꯛꯇꯅꯦ ꯑꯩꯅ ꯁꯤꯜꯂꯤꯁꯦ꯫ ꯑꯩꯅ ꯀꯩꯗꯧꯕꯒꯤ ꯅꯪꯒꯤ ꯐꯠꯇꯅꯕ ꯊꯕꯛ ꯇꯧꯗꯣꯏꯅꯣ? ꯂꯥꯏꯔꯤꯛꯁꯨ ꯍꯣꯠꯅꯒꯗꯕꯅꯤ, ꯅꯣꯡ ꯐꯥꯗꯣꯛꯁꯨ ꯀꯣꯏꯕ ꯂꯥꯡꯕ ꯈꯣꯠꯄꯁꯦ ꯇꯧꯒꯗꯕꯅꯤ ꯍꯥꯏꯕꯅꯤꯗ꯫ ꯑꯗꯨꯅꯁꯨ ꯅꯪꯉꯣꯟꯗ ꯍꯦꯟꯅ ꯐ꯭ꯔꯦꯁ ꯑꯣꯏꯗꯣꯏꯅꯤ ꯅꯪꯒꯤ ꯃꯥꯏꯟꯗꯣ꯫ ꯑꯗꯣ ꯐꯔꯦꯅꯦ, ꯂꯥꯁ ꯑꯣꯏꯅ ꯑꯃꯇꯪ ꯍꯥꯏꯌꯣ, ꯀꯥꯏꯗ ꯆꯠꯁꯦ ꯍꯥꯏꯅꯣꯕ? ꯑꯗꯨꯒ ꯊꯤꯟꯕꯤꯔꯒꯦꯕ ꯌꯨꯝꯗꯣ꯫ ꯗꯗꯥ, ꯑꯩ ꯀꯩꯝ ꯆꯠꯅꯤꯡꯗ꯭ꯔꯦꯕ꯫ ꯍꯌꯦꯡꯗꯒꯤꯗꯤ ꯃꯟꯂꯤ ꯇꯦꯁ ꯑꯃꯨꯛ ꯍꯧꯗꯣꯏꯅꯦ꯫ ꯌꯨꯝꯗ ꯑꯣꯏꯅ ꯊꯤꯜꯂꯣꯕ꯫ ꯁꯦꯂꯤ, ꯅꯪꯅ ꯍꯥꯏꯌꯨ ꯌꯥꯗ꯭ꯔꯕꯅꯤꯅ ꯑꯩꯅ ꯄꯨꯅꯤꯡꯕ ꯃꯐꯝ ꯑꯃꯗ ꯄꯨꯔꯒꯦ, ꯑꯅꯛꯄꯗ꯫ ꯑꯗꯨꯒ ꯌꯨꯝꯗ ꯊꯤꯟꯕꯤꯔꯒꯦ, ꯌꯥꯔꯕ ꯅꯠꯇ꯭ꯔꯣ? ꯑꯁ, ꯗꯗꯥ, ꯑꯩ ꯇꯜꯂꯦ ꯍꯥꯏꯕꯅꯦ, ꯊꯦꯡꯈ꯭ꯔꯅꯤ ꯍꯥꯏꯕ, ꯌꯨꯝꯗ ꯑꯣꯏꯅ ꯊꯤꯜꯂꯣ ꯍꯥꯏꯕꯅꯦ꯫ ꯄꯨꯡ ꯑꯁꯨꯛ ꯌꯥꯝ ꯉꯜꯂꯤꯁꯤꯗꯤ ꯀꯩꯗꯧꯕꯒꯤ ꯌꯨꯝꯗ ꯍꯟꯖꯟꯗꯣꯏꯅꯣ ꯍꯦꯛꯇ ꯄ꯭ꯔꯞ ꯄ꯭ꯔꯞ? ꯅꯣꯡ ꯐꯥꯗꯣꯛꯇꯪ ꯎꯅꯕꯁꯤꯗ ꯈꯪꯗꯦ ꯈꯪꯗꯦ ꯑꯩꯗꯤ꯫ ꯃꯐꯝ ꯑꯃꯗ ꯄꯨꯗ꯭ꯔꯤꯐꯥꯎꯗꯤ ꯁꯨꯡꯊꯤꯟ ꯊꯤꯜꯂꯔꯣꯏ ꯌꯨꯝꯗ꯫ ꯁꯦꯂꯤ, ꯅꯪ ꯍꯟꯗꯛ ꯁꯥꯔꯅ ꯍꯪꯕꯅꯤꯀꯣ, ꯅꯪ ꯌꯥꯝ ꯇꯣꯏꯃꯜꯂꯦꯍꯦ ꯏꯕꯦꯝꯃ꯫ ꯀ꯭ꯂꯥꯁ ꯕꯪ ꯇꯧꯕꯕꯨ ꯍꯞꯇꯥ ꯑꯃꯗ ꯑꯅꯤꯔꯛ ꯑꯍꯨꯝꯂꯛ ꯁꯨꯖꯜꯂꯛꯑꯗꯤ ꯀꯩꯅꯣꯃꯤ ꯅꯪ ꯇꯧꯔꯤꯗꯨꯕꯣ? ꯑꯦꯛꯖꯥꯝ ꯃꯌꯥꯁꯤꯗ꯫ ꯑꯗꯣ ꯀꯥꯏ ꯆꯠꯂꯤꯅꯣꯕ ꯅꯪꯕꯣ? ꯅꯠꯇ꯭ꯔꯒ ꯅꯣꯏꯒꯤ ꯑꯔꯤꯕꯗꯨꯒ ꯀꯣꯏ ꯆꯠꯂꯤꯔꯣ? ꯖꯨꯂꯤꯌꯥ, ꯈꯪꯗ꯭ꯔꯦꯗ ꯑꯩꯁꯦ꯫ ꯑꯣꯖꯥꯅꯁꯨ ꯅꯨꯡꯁꯤꯗꯕꯅ ꯂꯣꯏꯔꯝꯃꯅꯤ꯫ ꯃꯣꯏꯅꯗꯤ ꯑꯩꯁꯦ ꯀ꯭ꯂꯥꯁ ꯂꯦꯞꯄꯅꯦꯅ ꯈꯜꯂꯝꯒꯅꯤ꯫ ꯑꯩꯗꯤ ꯅꯨꯡꯇꯤꯒꯤꯅꯦ ꯂꯥꯛꯏꯁꯦ꯫ ꯑꯗꯣ ꯒꯦꯠꯇꯅꯦ ꯍꯦꯛꯇ ꯉꯥꯏ ꯂꯩꯔꯝꯕ, ꯍꯦꯛꯇ ꯉꯥꯏ ꯂꯩꯔꯝꯕ꯫ ꯑꯁ, ꯀꯔꯤ ꯅꯨꯡꯒꯤ ꯈꯪꯅꯖꯔꯨꯕꯅꯣ ꯈꯪꯗꯦꯗ꯫ ꯇꯣꯛꯅꯔꯁꯦ ꯍꯥꯏꯔꯁꯨ ꯁꯨꯡꯌꯥ ꯌꯥꯗꯦ꯫ ꯑꯅꯝ ꯌꯥꯝ ꯀꯜꯂꯦ꯫ ꯑꯩꯅꯦ ꯀꯣꯛꯀꯁꯦ ꯃꯊꯥ ꯌꯥꯝ ꯁꯥꯔꯕꯅꯤꯗ ꯑꯩ꯫ ꯁꯦꯂꯤ, ꯆꯦꯛꯁꯤꯟꯖꯧꯍꯦ꯫ ꯃꯈꯣꯏ ꯑꯔꯤꯕꯁꯤꯡꯁꯦ ꯌꯥꯝ ꯍꯩꯕꯅꯤ ꯆꯥꯟꯁ ꯂꯧꯕ, ꯈꯪꯉꯕ? ꯃꯈꯣꯏꯗꯤ ꯊꯦꯡꯅꯕ ꯌꯥꯕ, ꯈꯪꯕ ꯌꯥꯕ ꯂꯣꯏ ꯈꯪꯉꯕꯅꯤ ꯏꯕꯦꯝꯃ꯫ ꯑꯩꯈꯣꯏꯗꯤ ꯍꯧꯖꯤꯛꯇ ꯏꯟꯈꯠꯂꯛꯄꯒꯤ ꯀꯩꯝꯇ ꯈꯪꯗ꯭ꯔꯤ, ꯏꯄꯪ ꯄꯪꯅ ꯂꯩꯕꯅꯤꯗꯅ꯫ ꯃꯣꯏꯗꯤꯅꯦ, ꯃꯣꯏ ꯊꯦꯝꯒꯅꯤ ꯇꯧꯔꯛꯇꯣꯏꯁꯦ, ꯈꯪꯉꯕ? ꯆꯦꯛꯁꯜꯂꯣ ꯁꯤꯗ ꯂꯩꯔꯦ ꯏꯕꯦꯝꯃ ꯑꯩꯗꯤ꯫ ꯅꯨꯄꯥ ꯈꯨꯗꯤꯡꯃꯛꯄꯨꯗꯤ ꯅꯠꯇꯦꯗ, ꯑꯐꯕ ꯃꯌꯥꯝ ꯂꯩ꯫ ꯂꯥꯏꯔꯤꯛ ꯂꯥꯏꯁꯨꯒꯤ ꯃꯔꯝꯗ ꯒꯥꯏꯗꯂꯥꯏꯟ ꯇꯧꯕꯤꯕ, ꯑꯐꯕ ꯃꯤ ꯑꯣꯏꯍꯟꯅꯤꯡꯕꯒꯤ ꯁꯦꯝꯕꯤ ꯁꯥꯕꯤꯕ ꯃꯌꯥꯝ ꯂꯩꯈ꯭ꯔꯦ꯫ ꯑꯗꯣ ꯑꯔꯤꯕꯁꯤꯡꯁꯤꯒꯤ ꯃꯔꯛꯇꯅꯦ ꯐꯠꯇꯕꯁꯨ ꯃꯌꯥꯝ ꯌꯥꯎꯋꯦꯕ, ꯈꯪꯉꯕ? ꯀꯣꯛ ꯁꯥꯟꯅꯕ ꯍꯥꯏꯇꯥꯔꯦ꯫ ꯍꯥꯏꯕꯗꯤ ꯑꯩꯈꯣꯏꯁꯦ ꯑꯉꯥꯡꯅꯤꯅ ꯃꯣꯏꯅ ꯊꯦꯝꯃꯒ ꯌꯥꯅꯤ, ꯃꯣꯏꯗꯤ ꯀꯩꯁꯨꯝꯇ ꯈꯪꯖꯗꯕꯅꯤ, ꯑꯗꯨ ꯇꯧꯕꯅꯤꯅꯅꯦ ꯃꯣꯏꯅ ꯆꯥꯟꯁꯁꯦ ꯌꯥꯝ ꯂꯧꯕ꯫ ꯑꯩꯈꯣꯏꯅꯗꯤ ꯀꯩꯁꯨꯝꯇ ꯈꯪꯖꯗꯕ, ꯑꯍꯟꯅ ꯉꯥꯡꯕꯕꯨ ꯑꯩꯈꯣꯏ ꯐꯍꯟꯅꯤꯡꯗꯅ ꯇꯧꯔꯤꯅꯦꯅ ꯍꯦꯛ ꯈꯟꯗꯣꯛꯄ꯫ ꯃꯣꯏꯅꯗꯤ ꯉꯁꯥꯏꯒꯤ ꯀꯣꯛꯇꯣ ꯁꯥꯟꯅꯔꯛꯄꯅꯤꯅ ꯑꯗꯨꯗ ꯆꯠꯂꯨꯁꯤ, ꯑꯗꯥ ꯇꯧꯔꯨꯁꯤꯅ꯫ ꯑꯩꯈꯣꯏꯗꯤ ꯀꯩꯝ ꯈꯪꯖꯄꯣꯟꯇꯦꯗꯣ꯫ ꯃꯣꯏꯒꯤ ꯃꯣꯏꯊꯦꯝ ꯇꯧꯕꯗꯣ ꯑꯩꯈꯣꯏꯁꯨ ꯐꯍꯟꯅꯤꯡꯕꯣꯏ ꯅꯤꯡꯗꯅ ꯑꯗꯨꯝ ꯏꯜꯂ ꯆꯠꯄꯗꯅꯦ ꯃꯥꯡꯕ ꯃꯌꯥꯝ ꯑꯃ ꯌꯥꯎꯈ꯭ꯔꯖꯥꯠꯅꯤ꯫ ꯑꯗꯨꯅꯅꯦ ꯁꯦꯂꯤ, ꯆꯦꯛꯁꯜꯂꯣ ꯁꯤꯗ ꯂꯩꯔꯦ꯫ ꯖꯨꯂꯤꯌꯥ, ꯑꯩꯁꯨ ꯈꯜꯂꯤꯕꯅꯦ ꯇꯥꯃꯣ ꯖꯦꯝꯁꯀꯤ ꯃꯑꯣꯡꯁꯦ꯫ ꯑꯩꯁꯦ ꯁꯥꯇ꯭ꯔ ꯑꯃꯅꯤ, ꯑꯉꯥꯡ ꯑꯣꯏꯔꯤ, ꯂꯥꯏꯔꯤꯛ ꯇꯝꯃꯤꯕꯅꯤ ꯍꯥꯏꯕꯁꯤ ꯍꯦꯛ ꯍꯦꯛ ꯀꯥꯎꯕꯒꯨꯝ ꯇꯧꯋꯦ ꯃꯥꯁꯦ꯫ ꯃꯥꯒꯤ ꯉꯥꯏꯍꯥꯛꯀꯤ ꯅꯨꯡꯉꯥꯏꯕ ꯑꯄꯥꯝꯕꯒꯤ ꯔꯥꯒ ꯑꯃꯗ ꯑꯩꯁꯦ ꯄꯨꯗꯨꯅ ꯆꯠꯄꯒꯨꯝꯁꯨ ꯇꯧꯋꯦ꯫ ꯖꯨꯂꯤꯌꯥ, ꯑꯩꯗꯤ ꯇꯣꯛꯅꯅꯤꯡꯕꯅ ꯂꯣꯏꯔꯕꯅꯦ꯫ ꯍꯩꯅꯗꯕꯅꯁꯨ ꯂꯣꯏꯔꯦ꯫ ꯍꯦꯛ ꯇꯧꯔꯒꯅꯦ ꯈꯤꯇꯪ ꯇꯧ ꯌꯥꯄꯣꯟꯇꯦ꯫ ꯌꯨꯝꯒꯤ ꯊꯣꯡꯒꯥꯟꯁꯤꯗ ꯂꯦꯞꯄꯒ ꯑꯗꯨꯝ ꯉꯥꯏ ꯂꯩꯅꯤ꯫ ꯍꯧꯖꯤꯛꯁꯨꯅꯦ ꯁ꯭ꯀꯨꯜꯒꯤ ꯒꯦꯠꯁꯤꯗ ꯉꯥꯏ ꯂꯩꯔꯝꯗꯣꯏꯅꯦ꯫ ꯑꯩꯗꯤ ꯇꯟꯕ ꯑꯃ ꯌꯥꯎꯖꯥꯠꯅꯤ, ꯏꯀꯥꯏꯕꯅ ꯃꯔꯣꯝ ꯈꯪꯗ꯭ꯔꯤꯕ꯫ ꯁꯦꯂꯤ, ꯑꯩꯒꯤ ꯋꯥꯈꯜꯗꯗꯤ ꯅꯣꯏ ꯗꯥ ꯖꯦꯝꯁꯇꯣ ꯂꯥꯞꯊꯣꯛꯍꯟꯅꯤꯡꯉꯤ꯫ ꯑꯗꯨꯒꯨꯝꯕ ꯂꯥꯏꯔꯤꯛ ꯂꯥꯏꯁꯨꯒꯤ ꯊꯕꯛꯇ ꯌꯥꯝꯅ ꯗꯤꯁꯇꯔꯕ ꯑꯣꯏꯒꯗꯕ ꯅꯨꯄꯥꯗꯨꯗꯤ ꯀꯣꯏꯔꯨꯅꯨꯗ꯫ ꯍꯧꯖꯤꯛꯇꯤ ꯑꯩꯈꯣꯏ ꯑꯉꯥꯡꯁꯨ ꯌꯥꯝ ꯑꯣꯏꯔꯤ꯫ ꯏꯟꯈꯠꯂꯛꯄꯒꯤ ꯂꯥꯏꯔꯤꯛ ꯀꯟꯅ ꯍꯣꯠꯅꯒꯗꯕ ꯃꯇꯝꯁꯤꯗ ꯃꯥꯅ ꯏꯔꯥꯡ ꯇꯝꯕꯤꯔꯤꯗꯨꯕꯨ ꯀꯩꯅꯣ ꯑꯗꯨꯕꯣ? ꯌꯥꯔꯒꯗꯤ ꯏꯕꯦꯝꯃ ꯂꯥꯞꯊꯣꯛꯅꯈ꯭ꯔꯣ꯫ ꯍꯥꯏꯒꯨꯝꯗꯅ ꯑꯩꯉꯣꯟꯗ ꯌꯥꯝꯅ ꯗꯤꯁꯇꯔꯕ ꯑꯣꯏꯔꯦ꯫ ꯍꯣꯏ, ꯊꯦꯝꯃ ꯊꯦꯝꯃꯒ ꯂꯥꯞꯊꯣꯛꯅꯅꯕ ꯇꯧꯔꯒꯦ ꯑꯩ ꯃꯉꯣꯟꯗꯒꯤ꯫ ꯑꯦ, ꯁꯦꯂꯤ, ꯅꯪ ꯁ꯭ꯀꯨꯜ ꯁꯨꯇꯤ ꯊꯥꯔꯕꯣ? ꯑꯩ ꯅꯪ ꯉꯁꯥꯏꯗꯩ ꯉꯥꯏꯔꯤꯅꯦ ꯁꯤꯗ ꯐꯝꯃꯒ꯫ ꯆꯥꯛ ꯂꯥꯝꯕꯅꯁꯨ ꯌꯥꯗ꯭ꯔꯦꯕ꯫ ꯂꯥꯛꯑꯣ, ꯑꯁ꯭ꯋꯥꯏꯗꯅꯦ ꯊꯣꯛꯑꯒ ꯀꯩꯅꯣꯝꯃ ꯆꯥꯔꯨꯁꯦꯕ꯫ ꯗꯥ ꯖꯦꯝꯁ, ꯑꯩ ꯉꯁꯤꯗꯤ ꯀꯩꯝ ꯆꯠꯂꯔꯣꯏꯒꯦ, ꯑꯗꯨꯒ ꯑꯩ ꯆꯥꯅꯤꯡꯕꯁꯨ ꯀꯩꯝ ꯐꯥꯎꯗ꯭ꯔꯦ꯫ ꯉꯁꯥꯏ ꯏꯃꯥꯟꯅꯕꯤꯈꯩꯒ ꯁꯤꯡꯖꯨ ꯈꯔ ꯆꯥꯁꯜꯂꯨꯔꯦ꯫ ꯗꯥ ꯖꯦꯝꯁꯇꯣ ꯆꯥꯛ ꯂꯥꯝꯃꯦ ꯍꯥꯏꯕꯅꯤꯅ ꯗꯥ ꯖꯦꯝꯁ ꯑꯣꯏꯅ ꯆꯥꯔꯨꯔꯣ꯫ ꯍꯦ, ꯃꯁꯤ ꯑꯉꯥꯡꯁꯤꯗꯤ꯫ ꯑꯩ ꯊꯟ ꯆꯥꯕ ꯇꯜꯂꯦꯕ꯫ ꯂꯥꯛꯑꯣ, ꯀꯨꯏꯔꯣꯏꯕ, ꯐꯠ ꯂꯥꯎꯅ ꯆꯥꯔꯨꯁꯦꯕ꯫ ꯗꯥ ꯖꯦꯝꯁ, ꯁꯥꯎꯔꯅꯨ꯫ ꯑꯩ ꯆꯠꯂꯔꯣꯏꯒꯦꯕ꯫ ꯅꯍꯥꯟꯁꯨ ꯊꯦꯡꯅ ꯍꯟꯖꯤꯟꯕꯒꯤ ꯏꯃꯥꯅ ꯌꯥꯝ ꯉꯥꯡꯉꯦ꯫ ꯑꯗꯣ ꯗꯥ ꯖꯦꯝꯁ, ꯑꯩ ꯊꯦꯡꯗꯧꯁꯨ ꯃꯥꯜꯂꯦ꯫ ꯗꯥ ꯖꯦꯝꯁ ꯑꯗꯨꯝ ꯆꯥꯔꯨꯔꯣ꯫ ꯑꯩ ꯍꯜꯂꯝꯃꯒꯦ꯫ ꯁꯦꯂꯤ, ꯅꯪ ꯅꯕꯨꯛ ꯐꯠꯇꯕ ꯇꯧꯅꯨꯕ꯫ ꯉꯁꯥꯏꯗꯒꯤ ꯗꯥ ꯖꯦꯝꯁꯁꯦ ꯉꯥꯏꯔꯦ, ꯑꯗꯨꯒ ꯑꯗꯨꯃꯥꯏꯅ ꯇꯧꯔꯤꯗꯨ ꯀꯩꯒꯤꯅꯣ? ꯀꯨꯏꯔꯣꯏꯕ꯫ ꯂꯥꯛꯑꯣ, ꯂꯥꯛꯑꯣ ꯍꯥꯏꯕꯅꯤ꯫ ꯉꯁꯤꯗꯤ ꯀꯩꯁꯨ ꯊꯦꯡꯍꯜꯂꯣꯏꯕ꯫ ꯂꯥꯛꯑꯣꯕ꯫ ꯑꯁ, ꯗꯗꯥ, ꯅꯪꯁꯤꯗꯤ ꯑꯅꯝ ꯌꯥꯝ ꯀꯜꯂꯤꯕꯣ꯫ ꯐꯔꯦ, ꯉꯁꯤꯅ ꯑꯔꯣꯏꯕ ꯑꯣꯏꯔꯁꯦ꯫ ꯀꯩꯒꯨꯝꯕ ꯃꯇꯨꯡ ꯃꯅꯥꯎ ꯆꯠꯁꯦ ꯍꯥꯏꯔꯗꯤ ꯑꯩꯗꯤ ꯌꯥꯔꯣꯏꯗꯕꯅꯤꯀꯣ꯫ ꯉꯁꯤ ꯆꯠꯂꯤꯁꯦ, ꯁꯤꯅ ꯑꯔꯣꯏꯕ ꯑꯣꯏꯔꯁꯦ꯫ ꯑꯗꯨ ꯑꯣꯏꯔꯗꯤ ꯑꯩ ꯆꯠꯀꯦꯕ꯫ ꯂꯣꯏꯔꯦꯍꯦ ꯁꯦꯂꯤ, ꯅꯪꯁꯨ꯫ ꯅꯨꯡꯁꯤꯕꯒꯤ ꯉꯥꯏꯍꯥꯛ ꯁꯨꯝ ꯊꯦꯡꯅꯕꯁꯤꯗ ꯑꯔꯣꯏꯕ ꯑꯣꯏꯔꯁꯦ ꯍꯥꯏꯗꯨꯕꯨ ꯍꯦꯟꯃꯟꯗ꯭ꯔꯣ? ꯑꯗꯣ ꯐꯔꯦꯅꯦ, ꯅꯪꯒꯤ ꯑꯦꯛꯖꯥꯝ ꯂꯣꯏꯗ꯭ꯔꯤ ꯐꯥꯎꯕꯗꯤ ꯑꯩ ꯀꯩꯝ ꯍꯥꯏꯕꯤꯔꯔꯣꯏꯕ꯫ ꯉꯁꯤꯅ ꯑꯔꯣꯏꯕ ꯑꯣꯏꯔꯁꯦ꯫ ꯑꯦꯛꯖꯥꯝ ꯂꯣꯏꯗ꯭ꯔꯤ ꯐꯥꯎꯗꯤꯅꯦ ꯀꯩꯝ ꯍꯥꯏꯔꯔꯣꯏ꯫ ꯌꯥꯏꯗꯅ ꯁꯦꯂꯤ ꯑꯩꯅ ꯍꯥꯏꯁꯦ? ꯑꯗꯣ ꯗꯗꯥꯁꯦ ꯆꯥꯛ ꯌꯥꯝ ꯂꯥꯝꯃꯦꯕ꯫ ꯂꯥꯛꯑꯣ, ꯍꯣꯇꯦꯜ ꯑꯃꯗ ꯆꯪꯉꯒ ꯈꯔ ꯆꯥꯔꯨꯁꯦꯕ꯫ ꯂꯥꯛꯑꯣ, ꯂꯥꯛꯑꯣ꯫ ꯑꯁ, ꯗꯗꯥ ꯅꯪꯁꯤꯗꯤ꯫ ꯗꯗꯥ, ꯑꯩ ꯃꯅꯨꯡꯗ ꯆꯪꯕꯗꯤ ꯁꯨꯡꯉꯝ ꯉꯝꯃꯣꯏ꯫ ꯑꯆꯥꯄꯣꯠ ꯆꯥꯁꯦ ꯍꯥꯏꯔꯒꯅ ꯃꯄꯥꯟꯗ ꯆꯥꯁꯦ꯫ ꯃꯅꯨꯡꯗ ꯆꯪꯕꯗꯤ ꯑꯩ ꯇꯜꯂꯤꯀꯣ꯫ ꯁꯦꯂꯤ, ꯅꯪꯒꯤ ꯁꯣꯅꯣ ꯆꯨꯕꯤꯗꯣ ꯇꯧꯔꯛꯑꯅꯨ꯫ ꯏꯕꯥꯅꯤꯅ ꯉꯁꯥꯏꯗꯩ ꯉꯥꯡꯅꯔꯤꯁꯦ ꯃꯤ ꯂꯣꯏ ꯌꯦꯡꯉꯛꯑꯅꯤ ꯉꯥꯏꯍꯥꯛ ꯂꯩꯔꯗꯤ꯫ ꯏꯀꯥꯏꯖꯩꯌꯦꯕ꯫ ꯆꯪꯉꯨꯁꯦ꯫ ꯃꯤ ꯁꯤꯒꯤ ꯁꯤ ꯔꯦꯁꯇꯨꯔꯦꯟꯁꯤꯒꯤ ꯑꯆꯥꯄꯣꯠꯁꯦ ꯌꯥꯝ ꯍꯥꯎꯕꯅꯦ ꯍꯥꯏꯕ꯫ ꯅꯪꯉꯣꯟꯗ ꯄꯤꯖꯒꯦꯅ ꯁꯨꯝ ꯄꯨꯔꯛꯄꯅꯦ꯫ ꯃꯍꯥꯎ ꯌꯦꯡꯉꯣꯕ꯫ ꯆꯪꯉꯨꯁꯦ꯫ ꯆꯪꯉꯨ ꯍꯥꯏꯕꯅꯦ, ꯁꯦꯂꯤ꯫ ꯑꯩ ꯇꯜꯂꯦ ꯍꯥꯏꯕꯅꯦ ꯗꯗꯥ꯫ ꯑꯩ ꯆꯪꯕ ꯇꯜꯂꯦ ꯍꯥꯏꯕ꯫ ꯔꯦꯁꯇꯨꯔꯦꯟ ꯆꯪꯕꯁꯦ ꯌꯥꯝ ꯐꯠꯇꯦ꯫ ꯃꯤꯅ ꯊꯤꯅ ꯊꯤꯅ ꯉꯥꯡꯅꯩ꯫ ꯑꯩ ꯇꯜꯂꯦ ꯆꯪꯕ꯫ ꯑꯆꯥꯄꯣꯠ ꯆꯥꯁꯦ ꯍꯥꯏꯔꯒꯅ ꯃꯄꯥꯟꯗ ꯆꯥꯁꯦ꯫ ꯑꯗꯨ ꯅꯠꯇ꯭ꯔꯗꯤ ꯑꯩ ꯇꯜꯂꯤꯀꯣ꯫ ꯁꯦꯂꯤ, ꯑꯩ ꯋꯥ ꯍꯥꯏꯒꯦꯁꯦ꯫ ꯗꯗꯥꯅ ꯅꯪꯒꯤ ꯐꯠꯇꯅꯕ ꯀꯩꯗꯧꯅꯨꯡꯗꯁꯨ ꯇꯧꯔꯣꯏ ꯀꯣ꯫ ꯔꯦꯁꯇꯨꯔꯦꯟ ꯍꯥꯏꯁꯦ ꯑꯆꯥꯄꯣꯠ ꯆꯥꯐꯝ ꯍꯥꯏꯕꯅꯦ꯫ ꯑꯗꯨꯗ ꯅꯪꯅ ꯐꯠꯇꯅ ꯈꯟꯖꯤꯜꯂꯤꯗꯣ ꯀꯩꯒꯤꯅꯣ ꯍꯥꯏꯕꯅꯤꯗ꯫ ꯃꯤ ꯈꯔꯅ ꯐꯠꯇ꯭ꯔꯒ ꯃꯤ ꯂꯣꯏꯅꯃꯛ ꯐꯠꯇꯕꯅꯦ ꯍꯥꯏꯕꯗꯤ ꯂꯥꯟꯗ꯭ꯔꯣ? ꯑꯗꯣ ꯁꯤꯒꯤ ꯑꯆꯥꯄꯣꯠꯁꯦ ꯌꯥꯝ ꯍꯥꯎꯕꯅꯦ ꯍꯥꯏꯕ, ꯁꯤꯒꯤ ꯔꯦꯁꯇꯨꯔꯦꯟꯁꯤꯒꯤ ꯑꯆꯥꯄꯣꯠꯁꯦ꯫ ꯅꯉꯣꯟꯗ ꯁꯨꯝ ꯃꯍꯥꯎ ꯌꯦꯡꯍꯟꯅꯤꯡꯗꯅ ꯁꯨꯝ ꯇꯧꯕꯁꯤꯗ ꯑꯁ ꯌꯥꯝ ꯉꯥꯡꯅꯩꯁꯦ, ꯃꯤꯅ ꯎꯔꯒ ꯐꯖꯗꯦ꯫ ꯆꯪꯉꯣ ꯍꯥꯏꯕꯅꯦ, ꯆꯪꯉꯒ ꯈꯪꯅꯤꯁꯦ꯫ ꯆꯪꯗ ꯆꯪꯉꯣ꯫ ꯑꯁ, ꯗꯗꯥ ꯅꯪꯁꯦ ꯌꯥꯝ ꯍꯩꯅꯗꯦꯕꯣ ꯑꯩꯗꯤ꯫ ꯐꯔꯦ, ꯉꯁꯤꯅ ꯂꯣꯏꯔꯕꯅꯦ꯫ ꯃꯇꯨꯡ ꯃꯅꯥꯎꯗꯤꯅꯦ ꯁꯨꯡꯍꯥꯏ ꯍꯥꯏꯔꯛꯄ ꯌꯥꯔꯣꯏ꯫ ꯍꯣꯏꯗ, ꯍꯣꯏꯗ, ꯁꯨꯡꯍꯥꯏ ꯍꯦꯛ ꯍꯥꯏꯔꯣꯏꯁꯦ꯫ ꯑꯦꯛꯖꯥꯝ ꯂꯣꯏꯗ꯭ꯔꯤꯕꯨꯛꯅꯦ ꯅꯉꯣꯟꯗ ꯑꯩ ꯗꯤꯁꯇꯔꯕ ꯑꯃꯠꯇ ꯍꯦꯛ ꯇꯧꯖꯔꯔꯣꯏ꯫ ꯇꯥꯃꯣ, ꯁꯦ, ꯌꯥꯝꯗꯤ ꯌꯥꯝꯗꯦ, ꯂꯨꯄꯥ 2000ꯁꯦ, ꯁꯤꯅ ꯇꯥꯃꯣꯒꯤ ꯈꯣꯔꯁ ꯑꯣꯏꯕꯤꯌꯨ꯫ ꯑꯗꯨꯒ ꯆꯦꯗ ꯌꯣꯝꯃꯤꯗꯣ ꯒꯨꯂꯤꯅꯦ, ꯍꯣꯔꯦꯟ ꯊꯛꯅꯕꯗ ꯍꯥꯞꯆꯤꯟꯕꯤꯔꯛꯑꯣ꯫ ꯇꯥꯃꯣ, ꯀꯅꯥꯁꯨ ꯈꯪꯍꯟꯕꯤꯒꯅꯨꯀꯣ, ꯌꯥꯔꯗꯤ꯫ ꯇꯥꯃꯣ, ꯁꯤꯗꯒꯤ ꯍꯦꯟꯕ ꯅꯅꯥꯎ ꯃꯊꯪ ꯃꯊꯪ ꯃꯇꯦꯡ ꯄꯥꯡꯖꯔꯛꯀꯦꯗ꯫ ꯌꯥꯔꯒꯗꯤ ꯇꯥꯃꯣ, ꯁꯣꯏꯍꯟꯕꯤꯅꯨꯀꯣ꯫ ꯍꯦꯔꯥ ꯖꯦꯝꯁ, ꯑꯩꯅ ꯇꯧꯕ ꯊꯕꯛꯄꯨ ꯁꯣꯏꯕ꯭ꯔꯥꯅꯦ? ꯅꯪꯅ ꯃꯃꯥꯡꯗ ꯅꯨꯄꯤ ꯃꯆꯥ ꯀꯌꯥꯒꯤ ꯒꯨꯂꯤ ꯍꯥꯞꯆꯤꯜꯂꯨꯅ ꯄꯤꯈꯤꯕꯗꯨ ꯑꯝꯇ ꯁꯣꯏꯔꯝꯃꯣꯏꯗ꯫ ꯑꯦꯔꯥ, ꯁꯣꯏꯗꯅꯕ ꯇꯧꯔꯛꯀꯦ ꯑꯩ꯫ ꯆꯠꯂꯣ, ꯐꯝꯃꯨꯔꯣ꯫ ꯑꯩ ꯁꯦꯝꯃꯛꯑꯒꯦ꯫ ꯑꯗꯨꯕꯨꯗꯤ ꯁꯣꯏꯗꯦꯗ ꯇꯥꯃꯣ꯫ ꯑꯗꯨ ꯇꯥꯃꯣ, ꯃꯔꯛꯇ ꯒꯨꯂꯤ ꯑꯅꯤ ꯍꯥꯞꯆꯤꯟꯕ ꯌꯥꯎꯈꯤꯕ ꯃꯥꯜꯂꯤꯀꯣ꯫ ꯅꯨꯄꯤ ꯑꯃꯗꯤ ꯑꯁ ꯒ꯭ꯌꯥꯟ ꯇꯥꯎ ꯌꯥꯗꯗꯅ ꯐꯅ ꯀꯨꯏꯅ ꯂꯩꯕꯅꯤ ꯀꯩꯅꯣ ꯒ꯭ꯌꯥꯟ ꯇꯥꯕ ꯉꯥꯏꯕꯗ꯫ ꯅꯨꯃꯤꯠꯁꯨ ꯇꯥꯁꯤꯜꯂꯛꯀꯨꯝ ꯇꯧ, ꯈꯤꯇꯪ ꯉꯥꯏ ꯆꯦꯟꯒꯦ ꯇꯧꯕ꯫ ꯑꯗꯣ ꯇꯥꯃꯣ, ꯍꯣꯔꯦꯟꯗꯤ ꯆꯦꯛꯁꯤꯟꯕꯤꯌꯨꯀꯣ, ꯒꯨꯂꯤ ꯑꯃꯈꯛꯇꯪꯅꯤꯀꯣ ꯍꯥꯞꯄꯛꯇꯣꯏꯁꯦ, ꯑꯅꯤ ꯅꯠꯇꯦꯕ꯫ ꯑꯦ, ꯑꯗꯨꯃꯗꯤ ꯈꯨꯠꯇꯩ ꯅꯥꯟꯊꯈꯤꯕꯖꯥꯠꯅꯤ, ꯑꯩꯅꯁꯨ ꯎꯍꯧꯗ꯭ꯔꯕ꯫ ꯍꯣꯏꯗ, ꯍꯣꯏꯗ, ꯍꯣꯔꯦꯟꯕꯨꯗꯤ ꯐꯖꯅ ꯆꯦꯛꯁꯤꯟꯅ ꯇꯧꯔꯛꯑꯒꯦ꯫ ꯇꯥꯃꯣ, ꯁꯣꯏꯅꯗꯕꯤ ꯑꯗꯨꯗꯤ ꯑꯩ ꯐꯝꯃꯨꯔꯒꯦ꯫ ꯁꯦꯂꯤ, ꯀꯩꯗꯧꯔꯒꯦ? ꯀꯩꯝ ꯆꯥꯗ꯭ꯔꯗꯤ? ꯅꯪꯅ ꯆꯥꯅꯤꯡꯗꯦ ꯍꯥꯏꯔꯒꯅ ꯃꯍꯤꯗꯣ ꯊꯛꯆꯜꯂꯣ꯫ ꯍꯛꯆꯥꯡꯗꯣ ꯈꯔ ꯐ꯭ꯔꯦꯁ ꯑꯣꯏꯅꯕꯅꯦ꯫ ꯊꯛꯆꯜꯂꯣ, ꯊꯛꯆꯜꯂꯣ ꯃꯤ꯫" ꯑꯁ, ꯗꯗꯥ, ꯑꯩ ꯉꯁꯥꯏꯅ ꯀꯩꯝ ꯆꯥꯅꯤꯡꯗꯦ ꯍꯥꯏꯈ꯭ꯔꯤꯗꯨꯗꯤ꯫ ꯗꯗꯥ ꯆꯥꯛ ꯂꯥꯝꯃꯦ ꯍꯥꯏꯕ ꯅꯠꯇ꯭ꯔꯣ? ꯆꯥꯁꯜꯂꯣ, ꯑꯩ ꯉꯥꯏꯒꯦꯕ꯫ ꯑꯩꯗꯤ ꯀꯩꯝ ꯆꯥꯅꯤꯡꯗ꯭ꯔꯦ꯫ ꯉꯁꯥꯏ ꯁ꯭ꯀꯨꯜꯗ ꯁꯤꯡꯖꯨ ꯆꯥꯁꯟꯕꯒꯤ ꯀꯩꯝ ꯆꯥꯅꯤꯡꯗ꯭ꯔꯦꯕ꯫ ꯑꯁ, ꯂꯣꯏꯔꯦꯍꯦ꯫ ꯁꯦꯂꯤ, ꯑꯩ ꯏꯊꯟꯗ ꯆꯥꯕꯁꯦ ꯁꯨꯝ ꯏꯀꯥꯏꯁꯜꯂꯦꯗ꯫ ꯑꯗꯣ ꯅꯪ ꯆꯥꯅꯤꯡꯗ꯭ꯔꯦ ꯍꯥꯏꯔꯁꯨ ꯍꯩ ꯃꯍꯤꯗꯨꯗꯤ ꯊꯛꯆꯜꯂꯣꯕ꯫ ꯑꯩ ꯏꯊꯟꯗ ꯆꯥꯕꯁꯦ ꯅꯨꯡꯉꯥꯏꯇꯦꯕ꯫ ꯐꯔꯦꯅꯦ, ꯑꯆꯥꯄꯣꯠꯁꯦ ꯆꯥꯔꯨꯔꯅꯨ, ꯍꯩ ꯃꯍꯤꯗꯣ ꯊꯛꯆꯜꯂꯣ ꯑꯗꯨꯗꯤ꯫ ꯗꯗꯥ, ꯅꯪꯁꯤꯗꯤ ꯃꯤꯅ ꯀꯩꯝ ꯆꯥꯅꯤꯡꯗ꯭ꯔꯦ ꯍꯥꯏꯔꯒ ꯁꯨꯝ ꯑꯅꯝ ꯀꯜꯂꯤꯗꯣ ꯀꯩꯒꯤꯅꯣ? ꯐꯔꯦꯅꯦ, ꯅꯨꯡꯉꯥꯏꯇ꯭ꯔꯒꯅ ꯑꯆꯥꯄꯣꯠꯁꯦ ꯅꯪ ꯂꯣꯏ ꯆꯥꯁꯜꯂꯣ꯫ ꯑꯩꯗꯤ ꯀꯩꯝ ꯆꯥꯔꯔꯣꯏ꯫ ꯑꯗꯨꯒ ꯍꯩ ꯃꯍꯤꯁꯦ ꯈꯤꯇꯪ ꯊꯛꯀꯦ꯫ ꯑꯗꯣ ꯁꯠ ꯁꯠ ꯆꯥꯁꯜꯂꯣ ꯍꯥꯏꯕ꯫ ꯅꯨꯃꯤꯠ ꯇꯥꯈ꯭ꯔꯗꯤ ꯏꯃꯥꯅ ꯑꯃꯨꯛ ꯉꯥꯡꯉꯅꯤꯌꯦ꯫ ꯑꯩꯗꯤ ꯅꯨꯃꯤꯠ ꯇꯥꯕ ꯌꯥꯔꯣꯏꯀꯣ꯫ ꯊꯦꯡꯕꯁꯨ ꯌꯥꯔꯣꯏ꯫ ꯑꯩ ꯉꯔꯥꯡ ꯅꯍꯥꯟ ꯊꯦꯡꯕꯒꯤ ꯌꯥꯝ ꯉꯥꯡꯉꯤ ꯏꯃꯥꯅ꯫ ꯆꯥꯁꯜꯂꯣ ꯑꯗꯨꯗꯤ꯫ ꯊꯨꯅ ꯆꯠꯅꯕ ꯇꯧꯁꯦꯕ꯫ ꯐꯔꯦꯅꯦ ꯑꯗꯨꯗꯤ꯫ ꯑꯆꯥꯄꯣꯠꯁꯦ ꯑꯩ ꯂꯣꯏ ꯆꯥꯁꯜꯂꯛꯑꯒꯦ꯫ ꯑꯗꯨꯒ ꯍꯩ ꯃꯍꯤꯗꯣ ꯅꯪ ꯂꯣꯏ ꯊꯛꯆꯜꯂꯣ ꯑꯗꯨꯗꯤꯀꯣ꯫ ꯀꯣꯛꯁꯦ ꯉꯥꯎꯔꯤ ꯉꯥꯎꯔꯤ꯫ ꯁꯦꯂꯤ, ꯀꯩꯗꯧꯔꯒꯦ? ꯀꯣꯛ ꯀꯩꯗꯧꯒꯦ ꯍꯥꯏꯅꯣ? ꯀꯣꯛ ꯉꯥꯎꯔꯛꯏꯔꯣ? ꯍꯥ? ꯀꯣꯛ ꯉꯥꯎꯔꯛꯏꯔꯕ? ꯗꯥ ꯖꯦꯝꯁ, ꯑꯩ ꯀꯣꯛꯁꯦ ꯌꯥꯝ ꯉꯥꯎꯔꯦ꯫ ꯗꯥ ꯖꯦꯝꯁ, ꯀꯩꯅꯣꯝ ꯇꯧꯔꯦ ꯑꯩ ꯀꯣꯛꯁꯦ꯫ ꯁꯦꯂꯤ, ꯀꯣꯛꯇꯣ ꯉꯥꯎꯔꯕꯅꯤꯅ ꯐꯨꯛ ꯍꯧꯒꯠꯂ ꯆꯠꯄꯗꯣ ꯅꯨꯡꯉꯥꯏꯔꯔꯣꯏ꯫ ꯑꯁꯤꯗ ꯔꯨꯝ ꯂꯩꯕꯅꯦ, ꯉꯥꯛꯇꯪ ꯄꯣꯊꯥꯔꯨꯁꯦꯀꯣ ꯑꯗꯨꯗꯤ꯫ ꯁꯦꯂꯤ, ꯉꯁꯤꯗꯤ ꯅꯪꯁꯨ ꯑꯩꯒꯤ ꯂꯥꯡꯗ ꯊꯨꯔꯔꯦ꯫ ꯁꯋꯥꯗꯤꯀꯣ꯫ ꯇꯥꯃꯣ, ꯁꯦꯂꯤꯁꯦ ꯃꯀꯣꯛ ꯅꯨꯡꯉꯥꯏꯇꯦꯌꯦ꯫ ꯅꯍꯥꯟꯒꯤ ꯑꯗꯨꯃꯥꯏꯅ ꯔꯨꯝ ꯑꯝꯇ ꯁꯦꯝꯕꯤꯔꯝꯃꯣ꯫ ꯉꯥꯏꯍꯥꯛꯇꯪ ꯄꯣꯊꯥꯍꯜꯂꯒ ꯍꯜꯂꯒꯦ ꯇꯧꯕꯅꯦ꯫ ꯏꯕꯣ, ꯅꯪ ꯅꯔꯥꯏꯕꯛꯇꯤ ꯐꯩꯍꯦ꯫ ꯗꯥꯎ ꯌꯥꯔꯦꯅꯦ ꯍꯥ꯫ ꯃꯔꯨꯞ ꯐꯥꯎꯔꯦ꯫ ꯔꯨꯝ ꯅꯝꯕꯔ 42ꯗ ꯆꯪꯉꯣ꯫ ꯑꯍꯥꯡꯕꯅꯦ꯫ ꯍꯥꯟꯅꯗꯒꯤ ꯍꯧꯅ ꯑꯦꯔꯦꯟꯖ ꯇꯧꯔꯒ ꯂꯣꯏꯅꯃꯛ ꯁꯦꯡꯇꯣꯛꯑ ꯂꯩꯔꯕꯅꯦ꯫ ꯆꯪꯉꯣ, ꯆꯪꯉꯣ꯫ ꯉꯥꯏꯍꯥꯛ ꯄꯣꯊꯥꯍꯜꯂꯣ, ꯑꯗꯨꯒ ꯐꯖꯅ ꯏꯔꯦꯟꯖꯅ ꯍꯟꯃꯤꯟꯅꯔꯣ꯫ ꯑꯣꯐ, ꯁꯦꯂꯤ, ꯀꯞꯀꯅꯨ ꯍꯥꯏꯕꯅꯤ꯫ ꯁꯦ, ꯗꯗꯥꯅ ꯍꯥꯏꯁꯦ ꯐꯖꯅ ꯇꯥꯎꯑꯣꯕ꯫ ꯀꯞꯀꯅꯣꯕ꯫ ꯋꯥꯁꯦ ꯐꯖꯅ ꯉꯥꯡꯅꯁꯦꯕ꯫ ꯁꯦ, ꯑꯝꯇ ꯀꯞꯄꯁꯦ ꯇꯣꯛꯑꯣꯕ ꯍꯥꯟꯅ꯫ ꯌꯥꯔꯦ, ꯇꯥꯅꯤꯡꯗꯦ꯫ ꯅꯪꯅ ꯑꯩꯁꯦ ꯑꯉꯥꯡꯅꯦꯅ ꯎꯁꯤꯠꯇ꯭ꯔꯤ ꯅꯠꯇ꯭ꯔꯣ? ꯑꯩ ꯈꯪꯉꯦ꯫ ꯑꯩꯁꯦ ꯀꯩꯝꯇ ꯈꯪꯉꯝꯃꯣꯏꯅ ꯈꯟꯕ꯭ꯔꯣ? ꯅꯪꯅ ꯊꯛꯅꯕ ꯍꯩ ꯃꯍꯤꯗ ꯄꯪꯊꯅꯕ ꯒꯨꯂꯤ ꯍꯥꯞꯆꯤꯜꯂꯒ ꯑꯩꯕꯨ ꯏꯖꯠ ꯃꯥꯡꯍꯟꯕ ꯅꯠꯇ꯭ꯔꯣ? ꯈꯪꯗꯦ꯫ ꯑꯩꯅꯗꯤ ꯅꯪꯁꯦ ꯌꯥꯝ ꯊꯥꯖꯔꯨꯕꯅꯦ꯫ ꯑꯗꯨꯒ ꯑꯗꯨꯛ ꯐꯠꯇꯕ ꯅꯪ꯫ ꯑꯩꯅꯗꯤ ꯗꯥ ꯖꯦꯝꯁꯄꯨ ꯑꯗꯨꯈꯛꯅ ꯐꯠꯇꯅꯁꯨ ꯈꯜꯂꯨꯗꯕꯅꯦ꯫ ꯁꯦꯅꯤꯌꯔꯅꯤ, ꯑꯩꯈꯣꯏꯕꯨ ꯑꯐꯕ ꯂꯝꯕꯤꯗ ꯂꯝꯖꯤꯡꯕꯤꯒꯅꯤ ꯈꯟꯗꯨꯅ ꯂꯣꯏꯅꯈꯤꯕꯅꯦ꯫ ꯑꯗꯨꯕꯨ ꯇꯥꯏꯑꯣꯟꯅꯔꯦ꯫ ꯑꯗꯨꯛ ꯍꯛꯅ ꯐꯠꯇꯕ꯫ ꯁꯦꯂꯤ, ꯁꯥꯎꯒꯅꯣꯁꯦ꯫ ꯑꯩꯅ ꯇꯧꯔꯤꯁꯦ ꯅꯪꯕꯨ ꯅꯨꯡꯁꯤꯕꯒꯤꯅꯦꯕ꯫ ꯅꯪ ꯂꯥꯏꯔꯤꯛ ꯇꯝꯕꯗꯣ ꯂꯣꯏꯔꯒ ꯏꯕꯥꯅꯤ ꯑꯗꯨꯝ ꯂꯨꯍꯣꯡꯗꯣꯏꯅꯦ꯫ ꯀꯞꯀꯅꯣꯁꯦ, ꯀꯞꯀꯅꯣꯕ꯫ ꯇꯥꯅꯤꯡꯗꯦ꯫ ꯑꯩ ꯅꯪꯅ ꯉꯥꯡꯕ ꯇꯥꯅꯤꯡꯗꯦ꯫ ꯅꯪꯒꯤ ꯃꯣꯏꯊꯦꯝꯗꯣ ꯇꯧꯔꯛꯑꯅꯨ ꯑꯩꯉꯣꯟꯗ꯫ ꯉꯁꯤꯗꯤ ꯅꯪ ꯀꯅꯥꯅꯣ ꯍꯥꯏꯕ ꯑꯩ ꯆꯞ ꯆꯥꯅ ꯈꯪꯉꯦ꯫ ꯍꯦꯔꯥ ꯁꯦꯂꯤ, ꯁꯨꯝ ꯊꯦꯝꯕꯁꯤꯗ ꯌꯥꯗ꯭ꯔꯗꯤꯅꯦ, ꯇꯥꯅꯤꯡꯗ ꯇꯣꯛꯎ ꯀꯩꯅꯣ꯫ ꯅꯪꯒꯤ ꯐꯅꯕꯅꯦ ꯑꯩꯅ ꯍꯥꯏꯕꯤꯔꯤꯁꯦ꯫ ꯅꯨꯃꯤꯠ ꯇꯥꯗꯧꯔꯦ, ꯅꯌꯨꯝ ꯍꯟꯈ꯭ꯔꯣ ꯆꯣ꯫ ꯅꯨꯃꯤꯠ ꯇꯥꯔꯒꯅꯦ, ꯑꯩ ꯑꯃꯨꯛ ꯆꯦꯟꯅꯔꯛꯀꯅꯤ꯫ ꯆꯠꯂꯣ, ꯅꯌꯨꯝ ꯍꯟꯈ꯭ꯔꯣ꯫ ꯑꯩꯕꯨ ꯑꯉꯥꯡꯅꯤ ꯍꯥꯏꯗꯅ ꯑꯗꯨꯛ ꯎꯁꯤꯠꯇꯕ꯫ ꯌꯦꯡꯅꯕ ꯇꯥꯔꯦꯗꯅ ꯑꯗꯨꯗꯤ꯫ ꯊꯨꯝꯃꯤꯀꯛ ꯃꯥꯅ ꯑꯩꯉꯣꯟꯗꯒ ꯙꯞꯀ ꯇꯧꯁꯜꯂꯝꯃꯗꯅ ꯀꯩꯗꯧ ꯉꯝꯗꯣꯔꯤꯒꯦ ꯃꯥꯅ? ꯉꯁꯤꯗꯒꯤꯗꯤꯅꯦ, ꯅꯪꯒ ꯑꯩꯒ ꯃꯔꯤꯁꯦ ꯚꯦꯂꯤꯗꯤꯇꯤ ꯂꯣꯏꯔꯕꯅꯤ꯫ ꯆꯠꯈꯣ ꯆꯠꯂꯣ, ꯌꯥꯅꯤꯡꯗꯦ꯫ ꯁꯛꯁꯤꯒ ꯈꯔ ꯊꯦꯝꯕꯁꯤꯗ ꯌꯥꯔꯗꯤ ꯐꯩ꯫ ꯊꯦꯝꯕꯗꯒ ꯌꯥꯗꯕꯤꯒ ꯇꯧꯔꯗꯅ꯫ ꯑꯉꯥꯡꯅꯤ ꯀꯥꯏꯅ ꯃꯤꯉꯝꯕꯤ ꯍꯦꯛ ꯇꯧꯔꯗꯅ꯫ ꯁꯦꯂꯤ, ꯀꯩꯗꯧꯔꯒꯦ ꯅꯪꯕꯣ? ꯍꯧꯖꯤꯛ ꯐꯥꯎꯕꯕꯨ ꯁ꯭ꯀꯨꯜ ꯗ꯭ꯔꯦꯁ ꯍꯣꯡꯗꯣꯛꯇꯕ ꯃꯈꯩ ꯐꯝꯃꯤꯗꯣ ꯀꯩꯒꯤꯅꯣꯕ? ꯅꯠꯇꯦ, ꯑꯗꯨꯒ ꯉꯁꯤ ꯄꯨꯡ 2 ꯍꯦꯟꯅ ꯊꯦꯡꯊꯔꯒ ꯂꯥꯛꯏꯁꯦ ꯀꯃꯥꯏꯅ ꯇꯧꯔꯤꯅꯣ? ꯅꯍꯥꯟꯉꯩ ꯁ꯭ꯀꯨꯜ ꯁꯨꯇꯤ ꯊꯥꯕ ꯃꯇꯝꯗꯒꯤ ꯊꯦꯡꯊꯔꯒ ꯂꯥꯛꯏꯁꯦ ꯀꯃꯥꯏꯅ ꯇꯧꯔꯤꯅꯣꯕ? ꯀꯗꯥꯏꯗ ꯀꯔꯤ ꯆꯪꯉꯨꯒꯦ ꯅꯪꯕꯣ? ꯏꯃꯥ, ꯅꯆꯥ ꯌꯥꯝ ꯂꯥꯟꯈ꯭ꯔꯦ꯫ ꯏꯃꯥ꯫ ꯁꯦꯂꯤ, ꯀꯩꯗꯧꯔꯒꯦ ꯏꯆꯥꯕꯣ? ꯁꯦ, ꯏꯃꯥꯗ ꯍꯥꯏꯌꯣ, ꯀꯩꯗꯧꯔꯒꯦꯕ? ꯁꯦꯂꯤ, ꯏꯆꯥꯗ ꯀꯅꯥꯅ ꯀꯩꯗꯧꯔꯛꯏꯅꯣ? ꯁꯦ, ꯏꯃꯥꯗ ꯍꯥꯏꯌꯣ꯫ ꯏꯃꯥ ꯂꯩꯁꯤꯗꯤ꯫ ꯍꯥꯏꯌꯣ, ꯍꯥꯏꯌꯣ꯫ ꯏꯆꯥꯗ ꯀꯩꯗꯧꯔꯛꯏꯅꯣ ꯍꯥꯏꯌꯣ꯫ ꯏꯃꯥ꯫ ꯏꯃꯥ, ꯅꯆꯥ ꯌꯥꯝ ꯂꯥꯟꯈ꯭ꯔꯦ꯫ ꯖꯦꯝꯁꯅ ꯃꯉꯣꯟꯗ ꯇꯧꯈꯤꯕ ꯐꯠꯇꯕ ꯊꯕꯛ ꯈꯨꯗꯤꯡꯃꯛ ꯃꯃꯥꯗ ꯂꯣꯏꯅꯃꯛ ꯇꯝꯂꯝꯃꯤ꯫ ꯃꯃꯥꯗꯣ ꯌꯥꯝꯅ ꯁꯥꯎꯔꯝꯃꯤ꯫ ꯎꯁꯤꯠꯇꯕ, ꯑꯁꯨꯛ ꯌꯥꯝꯅ ꯎꯁꯤꯠꯇꯕ꯫ ꯂꯥꯛꯆꯈ꯭ꯔꯦꯗꯀꯣ ꯑꯣꯟꯊꯣꯛꯅ꯫ ꯏꯃꯥ ꯏꯕꯦꯝꯃ, ꯅꯪꯁꯦ ꯄꯪꯈ꯭ꯔꯦꯗꯀꯣ꯫ ꯂꯦꯝꯅꯗꯤ ꯊꯥꯔꯣꯏ, ꯑꯗꯨꯛ ꯌꯥꯝ ꯎꯁꯤꯠꯇꯕ꯫ ꯑꯩ ꯉꯁꯤꯃꯛ ꯃꯌꯨꯝꯗ ꯆꯠꯀꯅꯤ꯫ ꯋꯥꯁꯦ ꯆꯞ ꯆꯥꯕꯤ ꯑꯃ ꯉꯥꯡꯅꯗꯕ ꯌꯥꯔꯣꯏ꯫ ꯌꯥꯝ ꯎꯁꯤꯠꯃꯟꯗꯦ꯫ ꯇꯥꯗ, ꯅꯆꯥꯅꯨꯄꯥꯗꯣ ꯀꯧꯊꯣꯔꯛꯑꯣ ꯍꯥꯏꯕꯅꯦ꯫ ꯏꯆꯥꯅꯨꯄꯥꯗꯣ ꯋꯥꯔꯤ ꯁꯥꯒꯦ꯫ ꯃꯥ ꯌꯥꯝ ꯎꯁꯤꯠꯃꯟꯗꯦ꯫ ꯏꯕꯦꯝꯃ, ꯑꯝꯇ ꯁꯥꯎꯕꯤꯈꯤꯅꯨ, ꯀꯩꯗꯧꯕꯒꯦ? ꯋꯥꯔꯤꯁꯦ ꯐꯖꯅ ꯁꯥꯁꯦ꯫ ꯏꯆꯥꯅꯨꯄꯥꯗꯣ ꯉꯔꯥꯡꯗꯒꯤ ꯍꯜꯂꯛꯇ꯭ꯔꯤ꯫ ꯏꯆꯥꯅꯨꯄꯥꯁꯦ ꯈꯔꯕꯨꯗꯤ ꯑꯣꯛꯇ꯭ꯔꯦ꯫ ꯃꯃꯥꯡꯗꯁꯨ ꯅꯨꯄꯤ ꯑꯅꯤ ꯆꯦꯜꯂꯨꯕꯒꯤ ꯋꯥꯊꯣꯛ ꯂꯣꯏꯗ꯭ꯔꯤꯕꯅꯦ꯫ ꯑꯁ, ꯈꯪꯗ꯭ꯔꯦꯗ ꯑꯩ꯫ ꯆꯣꯞꯐꯝꯗꯗ ꯂꯩꯔꯦ ꯑꯩꯒꯤ ꯏꯆꯥꯁꯦ꯫ ꯍꯥꯠꯇꯣꯛꯈ꯭ꯔꯁꯤꯔ ꯈꯪꯗꯦꯗ꯫ ꯑꯁꯨꯛ ꯌꯥꯝꯅ ꯃꯃꯥ ꯃꯄꯥ ꯑꯣꯠꯄ ꯃꯆꯥꯁꯤꯕꯨ ꯀꯔꯝꯕ ꯃꯆꯥꯅꯣ ꯍꯥꯏꯕꯅꯤꯗ꯫ ꯏꯕꯦꯝꯃ, ꯃꯥꯒꯤ ꯍꯥꯛꯇꯛꯇ ꯂꯧ ꯏꯪꯈꯣꯜ ꯂꯣꯏꯅꯃꯛ ꯇꯨꯝꯕ ꯌꯥꯕ ꯇꯨꯝꯈ꯭ꯔꯕꯅꯤ꯫ ꯂꯥꯡꯅ ꯐꯅꯕ ꯉꯝꯕꯖꯥꯠ ꯅꯠꯇ꯭ꯔꯦ꯫ ꯑꯩꯒꯤ ꯏꯆꯥꯁꯦ ꯍꯥꯠꯇꯣꯛꯀꯗꯕꯗꯪ ꯃꯉꯥꯏꯔꯦ꯫ ꯇꯥꯗ, ꯑꯩꯒꯤ ꯏꯆꯥꯗꯣ ꯆꯍꯤ 16 ꯐꯥꯎꯕ ꯁꯨꯗ꯭ꯔꯤꯕꯅꯦ꯫ ꯅꯠꯇꯦ, ꯃꯥꯅ ꯑꯉꯥꯡꯗꯨꯗ ꯇꯧꯔꯤꯕ ꯊꯕꯛꯇꯨꯕꯨ ꯑꯉꯥꯡꯅꯤ ꯌꯥꯔꯅꯤ, ꯀꯩꯁꯨꯝ ꯈꯪꯉꯔꯣꯏꯅ ꯇꯧꯔꯤꯕꯗꯨꯕꯨ ꯀꯩꯒꯤꯅꯣ ꯍꯥꯏꯕꯅꯤꯗ꯫ ꯇꯥꯗ, ꯃꯤ ꯎꯁꯤꯠꯃꯟꯗꯦ꯫ ꯇꯥꯗꯒꯤ ꯏꯆꯥꯗꯣ ꯌꯥꯝ ꯊꯨꯅ ꯄꯨꯊꯣꯛꯄꯤꯔꯛꯑꯣ, ꯅꯠꯇ꯭ꯔꯕꯗꯤꯅꯦ ꯑꯐꯕ ꯑꯣꯏꯅꯔꯣꯏ꯫ ꯏꯕꯦꯝꯃ, ꯑꯩꯒꯤ ꯏꯆꯥꯗꯣ ꯑꯁꯦꯡꯕꯒꯤ ꯉꯔꯥꯡꯗꯒꯤ ꯍꯜꯂꯛꯇꯕꯅꯤ꯫ ꯑꯗꯣ ꯑꯩꯁꯦ ꯀꯔꯤ ꯍꯥꯏꯒꯗꯕꯅꯣ ꯈꯪꯗ꯭ꯔꯦ꯫ ꯏꯕꯦꯝꯃꯒꯤ ꯏꯆꯥꯗꯣ ꯑꯩ ꯏꯃꯧ ꯑꯣꯏꯅ ꯂꯧꯁꯤꯟꯖꯔꯒꯦ ꯏꯕꯦꯝꯃ꯫ ꯏꯕꯦꯝꯃꯅ ꯅꯨꯡꯁꯤꯕꯤꯔꯕꯗꯤ ꯑꯗꯨꯗꯪ ꯌꯥꯕꯤꯌꯣ꯫ ꯑꯩ ꯏꯃꯧ ꯑꯣꯏꯅ ꯂꯧꯁꯤꯟꯖꯔꯒꯦ꯫ ꯑꯗꯨꯒ ꯏꯕꯦꯝꯃ, ꯋꯥꯁꯦ ꯌꯥꯝꯅꯁꯨ ꯆꯥꯎꯊꯣꯛꯄꯤꯔꯅꯨ꯫ ꯑꯩ ꯃꯤꯒꯤ ꯃꯃꯥꯡꯗ ꯏꯀꯥꯏꯕꯅ ꯁꯤꯔꯦ꯫ ꯁꯤꯈꯤꯕꯅꯁꯨ ꯍꯦꯟꯅ ꯐꯔꯦ꯫ ꯏꯕꯦꯝꯃꯅ ꯌꯥꯕꯤꯔꯕꯗꯤ ꯏꯕꯦꯝꯃꯒꯤ ꯏꯆꯥꯗꯣ ꯏꯃꯧ ꯑꯣꯏꯅ ꯂꯧꯁꯤꯟꯖꯔꯒꯦ꯫ ꯀꯩꯅꯣ ꯇꯥꯗꯅ ꯍꯥꯏꯕꯤꯔꯤꯁꯤꯕꯣ? ꯇꯥꯗꯒꯤ ꯏꯆꯥ ꯃꯔꯥꯜ ꯂꯩꯕꯗꯣ ꯄꯨꯊꯣꯛꯄꯤꯔꯛꯑꯣ ꯍꯥꯏꯕꯅꯦ꯫ ꯏꯁ, ꯑꯩꯗꯤ ꯀꯩꯗꯧꯕꯒꯤ ꯇꯥꯗꯒꯤ ꯏꯆꯥ ꯑꯣꯛꯇꯕꯗꯨꯗ ꯑꯩꯒꯤ ꯏꯆꯥꯅꯨꯄꯤꯁꯦ ꯀꯩꯗꯧꯕꯒꯤ ꯊꯥꯖꯗꯣꯏꯕ ꯑꯩꯗꯤ? ꯇꯥꯗꯒꯤ ꯏꯆꯥ ꯑꯣꯛꯇꯕꯗꯨꯗ ꯊꯥꯖꯔꯒ ꯑꯩꯒꯤ ꯏꯆꯥꯁꯦ ꯋꯥꯍꯟꯕꯤꯒꯦ ꯍꯥꯏꯕ꯭ꯔꯣ? ꯇꯥꯗ, ꯏꯆꯥꯗꯣ ꯌꯥꯝ ꯊꯨꯅ ꯄꯨꯊꯣꯛꯄꯤꯔꯣ, ꯅꯠꯇ꯭ꯔꯗꯤꯅꯦ ꯑꯐꯕꯈꯛ ꯑꯣꯏꯔꯣꯏ꯫ ꯇꯥꯗ, ꯑꯩ ꯌꯧꯔꯒꯦ꯫ ꯑꯣꯟꯊꯣꯛꯅ ꯏꯀꯥꯏꯖꯈ꯭ꯔꯦꯗꯀꯣ ꯃꯤꯒꯤ ꯃꯃꯥꯡꯗ꯫ ꯑꯁꯨꯛ ꯌꯥꯝꯅ ꯐꯠꯇꯕ ꯃꯆꯥꯁꯤꯕꯨ ꯀꯔꯝꯕ ꯃꯆꯥꯅꯣꯕ? ꯑꯩ ꯏꯆꯥ ꯀꯟꯈꯠꯂꯣꯏ꯫ ꯑꯩꯒꯤ ꯏꯆꯥꯅ ꯂꯣꯠꯁꯤꯟꯗꯨꯅ ꯊꯝꯂꯒ ꯑꯩꯒꯤ ꯏꯆꯥꯁꯦ ꯑꯐꯕꯈꯛ ꯑꯣꯏꯔꯣꯏ꯫ ꯌꯥꯏ ꯌꯥꯏ ꯍꯥꯏꯗꯨꯅ ꯃꯄꯥ ꯑꯩꯅ ꯁꯨꯝ ꯀꯟꯈꯠꯇꯨꯅ ꯂꯩꯔꯕꯗꯤ ꯅꯣꯡꯃ ꯅꯠꯇ꯭ꯔꯒ ꯅꯣꯡꯃꯗꯤ ꯏꯆꯥꯁꯦ ꯃꯤꯌꯥꯝꯅ ꯁꯣꯏꯗꯅꯒꯤ ꯍꯥꯠꯈ꯭ꯔꯅꯤ꯫ ꯃꯤꯌꯥꯝꯅ ꯍꯥꯠꯄꯒꯤꯁꯨ ꯍꯥꯠꯄ, ꯑꯗꯨꯒꯤ ꯁꯔꯨꯛꯄꯨꯗꯤ ꯑꯩꯒꯤ ꯏꯆꯥꯁꯦ ꯃꯔꯥꯜ ꯂꯩꯔꯕꯅꯤꯅ ꯄꯨꯂꯤꯁꯇ ꯄꯤꯊꯣꯛꯈꯤꯕꯅ ꯍꯦꯟꯅ ꯐꯔꯅꯤ꯫ ꯑꯩꯁꯦ ꯅꯨꯄꯤ ꯃꯆꯥꯗꯨꯒꯤ ꯃꯈꯨꯔꯥꯅꯤ꯫ ꯁꯣꯝꯒꯤ ꯏꯆꯥꯁꯤ ꯑꯣꯛꯇꯕꯗ ꯃꯃꯤꯡ ꯈꯔꯗꯤ ꯆꯠꯂꯕ ꯃꯥꯜꯂꯤꯅꯦꯀꯣ꯫ ꯑꯆꯨꯝꯕꯅꯤ ꯁꯥꯔ, ꯑꯩꯒꯤ ꯏꯆꯥꯁꯦ ꯑꯣꯛꯇꯕꯗ ꯃꯄꯥ ꯂꯩꯇ꯭ꯔꯦ꯫ ꯁꯥꯔ, ꯑꯩꯒꯤ ꯃꯥꯏꯁꯦ ꯃꯤꯌꯥꯝ ꯃꯃꯥꯡꯗ ꯊꯥꯡꯒꯠꯇꯨꯅ ꯆꯠꯄ ꯐꯥꯎꯕ ꯉꯝꯃꯛꯇ꯭ꯔꯕꯅꯤ꯫ ꯑꯗꯨꯅꯕꯨ ꯏꯁꯥꯅ ꯌꯥꯅ ꯑꯩꯒꯤ ꯏꯆꯥꯁꯦ ꯄꯨꯗꯨꯅ ꯄꯨꯂꯤꯁ ꯁ꯭ꯇꯦꯁꯟꯁꯤꯗ ꯁꯥꯔꯒꯤ ꯃꯈꯨꯠꯇ ꯁꯤꯟꯅꯕ ꯂꯥꯛꯂꯤꯕꯅꯤ ꯁꯥꯔ꯫ ꯁꯥꯔ, ꯋꯥꯔꯧꯕꯤꯕ ꯌꯥꯗꯦ꯫ ꯑꯩꯒꯤ ꯏꯆꯥꯁꯦ ꯃꯔꯥꯜ ꯂꯩꯔꯕꯅꯤ꯫ ꯁꯥꯔꯅ ꯋꯥꯔꯛꯄꯤꯌꯨ꯫ ꯑꯩ ꯁꯤꯗꯒꯤ ꯍꯦꯟꯕ ꯀꯔꯤꯁꯨ ꯍꯥꯏꯅꯤꯡꯉꯥꯏ ꯂꯩꯇꯦ꯫ ꯏꯆꯥꯕꯨ ꯑꯣꯛꯇ꯭ꯔꯦ ꯍꯥꯏꯗꯨꯅ ꯃꯄꯥ ꯑꯣꯏꯔꯤꯕ ꯅꯪꯅ ꯏꯆꯥꯒꯤ ꯈꯨꯗꯥꯡ ꯄꯥꯏꯔꯒ ꯆꯤꯡꯗꯨꯅ ꯄꯨꯂꯤꯁ ꯁ꯭ꯇꯦꯁꯟꯗ ꯁꯤꯟꯅꯕ ꯂꯥꯛꯂꯤꯕ ꯃꯄꯥ ꯑꯣꯏꯔꯤꯕ ꯅꯪꯁꯦ ꯑꯩꯅ ꯍꯥꯏꯅꯤꯡꯉꯥꯏ ꯂꯩꯇꯅ ꯊꯥꯒꯠꯂꯤ꯫ ꯑꯗꯨꯕꯨ ꯆꯍꯤ ꯅꯧꯔꯤꯕ ꯅꯨꯄꯤ ꯃꯆꯥ ꯑꯃꯕꯨ ꯃꯁꯥꯅꯁꯨ ꯌꯥꯗꯅ ꯅꯝꯐꯨꯗ ꯏꯖꯠ ꯂꯧꯕꯒꯤꯗꯃꯛꯇꯗꯤ ꯆꯍꯤ 10 ꯖꯦꯜꯗ ꯂꯩꯕ ꯇꯥꯔꯦ꯫ ꯁꯥꯔ, ꯀꯩꯁꯨ ꯀꯥꯏꯗꯦ꯫ ꯑꯩ ꯀꯩꯁꯨ ꯅꯨꯡꯉꯥꯏꯇꯕ ꯇꯧꯖꯗꯦ꯫ ꯃꯔꯥꯜꯒꯤ ꯃꯇꯨꯡ ꯏꯟꯅ ꯖꯦꯜꯗ ꯂꯩꯕꯅꯤ꯫ ꯁꯥꯔꯅ ꯆꯍꯤ 10ꯗ ꯅꯠꯇꯅ ꯃꯄꯨꯟꯁꯤ ꯆꯨꯞꯄꯒꯤ ꯖꯦꯜꯗ ꯊꯝꯕꯤꯒꯦ ꯍꯥꯏꯔꯕꯁꯨ ꯑꯩ ꯀꯩꯁꯨ ꯍꯥꯏꯖꯅꯤꯡꯉꯥꯏ ꯂꯩꯇꯦ꯫ ꯑꯣꯛꯇꯕ ꯏꯆꯥꯗꯣ ꯂꯝꯍꯦꯟ ꯇꯨꯍꯦꯜꯂꯕꯅꯤꯅ ꯀꯔꯤꯗꯤ ꯎꯄꯥꯏ ꯂꯩ? ꯁꯥꯔ, ꯁꯥꯔꯅ ꯊꯣꯛꯄ ꯇꯧꯕꯤꯈ꯭ꯔꯣ꯫ ꯑꯩꯒꯤꯗꯤ ꯀꯔꯤꯁꯨ ꯍꯥꯏꯅꯤꯡꯉꯥꯏ ꯂꯩꯇꯦ꯫ ꯁꯥꯔ, ꯑꯩ ꯑꯃꯨꯛ ꯌꯧꯖꯈ꯭ꯔꯒꯦ ꯑꯗꯨꯗꯤ꯫ ꯑꯩꯁꯤꯕꯨ ꯄꯥꯕꯨꯡꯅ ꯄꯣꯛꯄ ꯃꯆꯥ ꯅꯠꯇꯕ꯭ꯔꯣ? ꯅꯠꯇꯦ, ꯄꯥꯕꯨꯡꯅ ꯇꯧꯕꯤꯔꯤꯁꯤꯕꯨ ꯀꯩꯅꯣ ꯍꯥꯏꯕꯅꯤꯗ꯫ ꯄꯥꯕꯨꯡ, ꯀꯩꯅꯣ ꯄꯥꯕꯨꯡꯅ ꯇꯧꯕꯤꯔꯤꯁꯤ ꯀꯩꯅꯣ? ꯑꯩ, ꯅꯪꯁꯦ ꯏꯆꯥꯅꯤ ꯍꯥꯏꯕꯗ ꯏꯀꯥꯏꯖꯩꯅꯦꯍꯦ꯫ ꯃꯥꯏꯁꯦ ꯊꯥꯡꯇꯣꯛꯑꯒ ꯆꯠꯄ ꯉꯝꯗ꯭ꯔꯦꯅꯦ ꯍꯧꯖꯤꯛꯇꯤ꯫ ꯅꯪꯒꯤ ꯍꯥꯛꯇꯛꯇ ꯅꯠꯇ꯭ꯔꯣ ꯑꯩꯒꯤ ꯂꯩꯔꯝꯕ ꯂꯧ ꯏꯪꯈꯣꯜ ꯃꯌꯥꯝ ꯑꯃ ꯇꯨꯝꯕ ꯌꯥꯕ ꯇꯨꯝꯈ꯭ꯔꯦꯅ? ꯑꯇꯣꯝꯕ, ꯏꯄꯥꯕꯨ ꯋꯥꯔꯧꯅꯨ꯫ ꯍꯟꯗꯛꯀꯤ ꯃꯇꯥꯡꯁꯤꯗꯤꯅꯦ, ꯏꯄꯥ ꯀꯟꯕ ꯉꯝꯗ꯭ꯔꯦꯍꯦ꯫ ꯂꯩꯍꯧꯔꯣ, ꯖꯦꯜꯁꯤꯗꯅꯦ ꯅꯨꯡꯉꯥꯏꯅ ꯂꯩꯍꯧꯔꯣ꯫ ꯄꯥꯕꯨꯡ, ꯅꯪ ꯌꯥꯝ ꯐꯠꯇꯕ ꯃꯤꯅꯤ ꯅꯪ꯫ ꯅꯪꯗꯤ ꯃꯆꯥꯕꯨ ꯅꯨꯡꯁꯤꯕ ꯈꯪꯗꯕ ꯃꯄꯥꯅꯤ, ꯃꯄꯥ꯫ ꯄꯥꯕꯨꯡ, ꯑꯩ ꯌꯥꯝ ꯄꯦꯟꯗꯦ꯫ ꯅꯪ ꯌꯥꯝ ꯐꯠꯇꯕ ꯃꯤꯅꯤ ꯅꯪ꯫ ꯃꯄꯣꯛ ꯃꯄꯣꯛ ꯈꯨꯗꯤꯡꯗꯁꯨ ꯅꯃꯤꯠꯇ ꯅꯆꯥ ꯎꯕ ꯐꯪꯗꯕ ꯑꯣꯏꯌꯨ ꯅꯪ꯫ ꯍꯣ, ꯑꯣꯏꯒꯦ, ꯑꯣꯏꯒꯦ, ꯑꯣꯏꯒꯦ꯫ ꯐꯅ ꯑꯗꯨꯝ ꯅꯨꯡꯉꯥꯏꯅꯦ꯫ ꯅꯪꯒꯨꯝꯕ ꯏꯆꯥ ꯄꯣꯛꯇꯣꯏ ꯁꯔꯨꯛꯄꯨꯗꯤꯅꯦ, ꯏꯃꯤꯠꯁꯤꯗꯅꯦ ꯏꯆꯥ ꯍꯥꯏꯕꯗꯣ ꯑꯃꯠꯇ ꯍꯦꯛ ꯎꯖꯔꯔꯣꯏꯒꯦ ꯏꯕꯨꯡꯉꯣ꯫ ꯂꯩꯍꯧꯔꯣꯅꯦ, ꯆꯠꯂꯒꯦ꯫" ꯅꯔꯝꯆꯠꯇꯣ ꯂꯨꯗ꯭ꯔꯗꯤꯅꯦ, ꯆꯩꯔꯥꯛ ꯐꯪꯕ ꯇꯥꯕꯅꯤꯅꯦ꯫ ꯅꯨꯄꯤ ꯀꯌꯥꯅꯣ ꯅꯪꯅ ꯃꯥꯡꯍꯟꯈ꯭ꯔꯤꯕꯗꯣ? ꯑꯩꯁꯨ ꯀꯟꯕ ꯌꯥꯕ ꯀꯟꯈꯠꯂꯤꯅ ꯅꯪ꯫ ꯍꯟꯗꯛꯀꯤ ꯃꯇꯥꯡꯁꯤꯗꯤ ꯏꯄꯥ ꯀꯜꯂꯔꯣꯏ꯫ ꯅꯪꯁꯦ ꯏꯆꯥꯅꯤ ꯍꯥꯏꯕꯗ ꯌꯥꯝꯅ ꯏꯀꯥꯏꯖꯩ꯫ ꯂꯩꯍꯧꯔꯣ, ꯏꯄꯥ ꯆꯠꯂꯒꯦ꯫ ꯄꯥꯕꯨꯡ꯫ ꯉꯁꯤ ꯑꯩꯉꯣꯟꯗ ꯇꯥꯔꯤꯕ ꯗꯁꯥꯁꯦ ꯇꯨꯡꯒꯤ ꯍꯧꯒꯠꯂꯛꯂꯤꯕ ꯆꯍꯤ ꯅꯧꯔꯤꯕꯤ ꯀꯌꯥꯒꯤ ꯃꯐꯝꯗꯗꯤ ꯇꯥꯍꯟꯅꯤꯡꯗꯦ꯫ ꯊꯣꯛꯇꯕꯁꯨ ꯑꯣꯏꯁꯅꯨ꯫ ꯑꯩꯗꯤ ꯈꯣꯡꯐꯝ ꯁꯣꯏꯔꯨꯕꯅ ꯑꯩ ꯉꯁꯤꯗꯤ ꯈꯨꯗꯣꯡꯊꯤꯕ ꯍꯥꯏꯕꯗꯣ ꯅꯪꯂꯦ꯫ ꯑꯗꯨꯅ ꯃꯌꯥꯝ, ꯏꯟꯈꯠꯂꯛꯂꯤꯕ ꯑꯩꯒꯤ ꯏꯃꯥꯟꯅꯕꯤꯁꯤꯡ, ꯅꯈꯣꯏꯗꯁꯨ ꯊꯣꯛꯇꯅꯕ ꯑꯩꯅ ꯋꯥꯔꯤꯁꯦ ꯂꯤꯖꯕꯅꯤ꯫ ꯋꯥꯔꯤ ꯑꯁꯤ 2016ꯗ ꯊꯣꯛꯈꯤꯕꯅꯤ꯫ ꯑꯁꯦꯡꯕ ꯋꯥꯔꯤꯅꯤ ꯑꯩꯅ ꯂꯤꯖꯔꯤꯕꯁꯦ꯫ ꯃꯌꯥꯝꯁꯨ ꯁꯤꯡꯅꯕ ꯍꯥꯏꯗꯨꯅ ꯋꯥꯔꯤ ꯑꯁꯦ ꯄꯨꯊꯣꯛꯆꯕꯅꯤ꯫ ꯋꯥꯔꯤ ꯑꯁꯤꯗ ꯌꯥꯎꯔꯤꯕ ꯁꯦꯂꯤ ꯍꯥꯏꯔꯤꯕ ꯑꯩꯒꯤ ꯃꯤꯡ ꯑꯁꯦ ꯁꯦꯂꯤ ꯀꯧꯗꯦ꯫ ꯑꯁꯦꯡꯕꯗꯨꯗꯤ ꯃꯌꯥꯝꯗ ꯍꯥꯏꯗꯣꯛꯆꯔꯔꯣꯏꯒꯦ꯫ ꯃꯌꯥꯝꯒꯤ ꯃꯐꯝꯗ ꯁꯦꯂꯤ ꯍꯥꯏꯅ ꯃꯤꯡꯊꯣꯜꯂꯒ ꯃꯌꯥꯝꯗ ꯎꯠꯊꯣꯛꯆꯕꯅꯤ꯫ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯃꯌꯥꯝ ꯂꯣꯏꯁꯤꯜꯂꯛꯄꯗ ꯂꯥꯏꯛ, ꯁꯤꯌꯔ, ꯁꯕꯁꯀ꯭ꯔꯥꯏꯕ ꯇꯧꯕꯁꯨ ꯀꯥꯎꯕꯤꯒꯅꯨ꯫